ꯈꯨꯔꯨꯝꯖꯔꯤ꯫ ISTV news ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯑꯍꯥꯟꯕꯗ ꯉꯁꯤꯒꯤ ꯃꯔꯨꯑꯣꯏꯕ ꯄꯥꯎ ꯂꯧꯕꯤꯁꯤ꯫ ꯀ꯭ꯋꯥꯇꯥ ꯊꯤꯡꯉꯦꯜ ꯋꯥꯔꯗ ꯅꯝꯕꯔ 2ꯒꯤ ꯃꯦꯝꯕꯔꯒꯤ ꯌꯨꯝꯗ IED bomb ꯑꯃ ꯊꯝꯂꯝꯂꯦ꯫ ꯍꯧꯖꯤꯛ ꯄꯥꯎ ꯁꯟꯗꯣꯛꯅ ꯄꯤꯖꯔꯤ꯫ ꯀ꯭ꯋꯥꯇꯥ ꯊꯤꯡꯉꯦꯜꯗ ꯂꯩꯕ ꯋꯥꯔꯗ ꯅꯝꯕꯔ 2ꯒꯤ ꯃꯦꯝꯕꯔ ꯃꯤꯅꯥ ꯔꯥꯖꯥꯟꯒꯤ ꯌꯨꯝꯗ ꯁꯛꯈꯪꯗꯕꯁꯤꯡꯅ IED bomb ꯑꯃ ꯊꯝꯂꯝꯂꯦ꯫ ꯕꯣꯝ ꯑꯗꯨꯒꯤ ꯃꯊꯛꯇ KCP URF ꯍꯥꯏꯅꯁꯨ ꯊꯥꯔꯝꯈꯤ꯫ ꯉꯔꯥꯡ ꯁꯛꯈꯪꯗꯕꯁꯤꯡꯅ ꯃꯍꯥꯛꯀꯤ ꯆꯥꯛꯁꯪꯗ ꯊꯝꯂꯝꯕ ꯕꯣꯝ ꯑꯗꯨ ꯉꯁꯤ ꯑꯌꯨꯛ ꯄꯨꯂꯤꯁꯀꯤ ꯕꯣꯝ ꯑꯦꯛꯁꯄꯥꯔꯠꯅ ꯂꯧꯊꯣꯛꯂꯒ ꯑꯁꯣꯏ ꯑꯉꯥꯝ ꯌꯥꯎꯗꯅ ꯑꯇꯣꯞꯄ ꯃꯐꯝ ꯑꯃꯗ ꯄꯣꯈꯥꯏꯍꯟꯈ꯭ꯔꯦ꯫ ꯃꯦꯝꯕꯔ ꯃꯤꯅꯥ ꯔꯥꯖꯥꯟꯅ ꯐꯣꯡꯗꯣꯔꯛꯄꯗ KCPꯒꯤ ꯃꯤꯑꯣꯏꯅꯤ ꯍꯥꯏꯕ ꯃꯤꯑꯣꯏ ꯑꯃꯅ ꯃꯉꯣꯟꯗ ꯐꯣꯟ ꯇꯧꯔꯛꯇꯨꯅ ꯄ꯭ꯔꯙꯥꯟꯒ ꯋꯥꯔꯤ ꯁꯥꯟꯅꯒꯦ ꯍꯥꯏꯅ ꯈꯪꯍꯜꯂꯛꯈꯤ ꯍꯥꯏꯔꯤ꯫ ꯉꯔꯥꯡ ꯅꯨꯃꯤꯗꯥꯡ ꯄꯨꯡ 9:30 ꯔꯣꯝ ꯇꯥꯔꯛꯄ ꯃꯇꯝꯗ ꯑꯃꯨꯛ ꯍꯟꯅ ꯃꯤꯑꯣꯏ ꯑꯗꯨꯅ ꯐꯣꯟ ꯇꯧꯔꯛꯂꯒ ꯃꯤꯅꯥ ꯔꯥꯖꯥꯟꯒꯤ ꯅꯧꯅ ꯁꯥꯕ ꯌꯨꯝꯗ ꯕꯣꯝ ꯑꯗꯨ ꯊꯝꯂꯝꯕꯅꯤ꯫ ꯕꯣꯝ ꯑꯗꯨ ꯄ꯭ꯔꯙꯥꯟꯗ ꯁꯤꯟꯅꯈꯣ ꯍꯥꯏꯅ ꯈꯪꯍꯜꯂꯛꯈꯤ ꯍꯥꯏꯔꯤ꯫ ꯀꯪꯂꯩ Indigenous Martial Art and Cultural Society, ꯀꯤꯃꯥꯛꯁꯅ ꯆꯠꯂꯤꯕ ꯐꯦꯕ꯭ꯔꯨꯋꯥꯔꯤ ꯊꯥꯗ ꯌꯥꯏꯉꯪꯄꯣꯛꯄꯤꯗ ꯂꯩꯕ ꯏꯃꯥꯅꯨꯑꯦꯜ ꯏꯪꯂꯤꯁ ꯁ꯭ꯀꯨꯜ, ꯅꯝꯕꯣꯜꯗ ꯂꯩꯕ ꯕ꯭ꯔꯥꯏꯠꯋꯨꯗ ꯏꯪꯂꯤꯁ ꯑꯦꯀꯥꯗꯃꯤ ꯑꯃꯗꯤ ꯄꯧꯔꯥꯕꯤꯗ ꯂꯩꯕ ꯂꯝꯖꯤꯡ ꯃꯩꯔꯥ ꯁꯤꯡꯗꯝ ꯁꯪꯗ ꯍꯧꯈꯤꯕ ꯆꯍꯤ 2014ꯒꯤ ꯁꯦꯁꯟꯗꯒꯤ ꯀ꯭ꯂꯥꯁ 9 ꯑꯃꯗꯤ 10ꯗ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯊꯥꯡ ꯇꯥꯕꯨ ꯁꯕꯖꯦꯛ ꯑꯃ ꯑꯣꯏꯅ ꯍꯥꯡꯂꯛꯈꯤꯕꯒ ꯏꯔꯣꯏꯅꯅ ꯃꯍꯩꯔꯣꯏꯁꯤꯡꯗ ꯊꯥꯡ ꯇꯥ ꯇꯝꯕꯤꯕꯒꯤ ꯊꯧꯔꯝ ꯑꯃ ꯁ꯭ꯀꯨꯜꯁꯤꯡ ꯑꯁꯤꯒꯤ ꯑꯣꯊꯣꯔꯤꯇꯤꯁꯤꯡ, ꯑꯣꯖꯥꯁꯤꯡ ꯑꯃꯗꯤ ꯀꯤꯃꯥꯛꯁꯀꯤ ꯊꯧꯃꯤꯁꯤꯡꯒ ꯄꯨꯟꯅ ꯄꯥꯡꯊꯣꯛꯃꯤꯟꯅꯈ꯭ꯔꯦ ꯍꯥꯏꯔꯤ꯫ ꯑꯣꯜ ꯃꯣꯏꯔꯥꯡ ꯂꯣꯏ ꯄꯤꯄꯜꯁ ꯋꯦꯜꯐꯤꯌꯔ ꯑꯦꯁꯣꯁꯤꯌꯦꯁꯟꯅ ꯁꯤꯟꯗꯨꯅ ꯃꯣꯏꯔꯥꯡꯒꯤ INA memorial ꯍꯣꯜꯗ ꯄꯕ꯭ꯂꯤꯛ ꯒꯦꯠ ꯇꯨꯒꯦꯗꯔ ꯃꯤꯠ ꯑꯃ ꯄꯥꯡꯊꯣꯛꯈ꯭ꯔꯦ꯫ ꯊꯧꯔꯝ ꯑꯗꯨꯗ ꯑꯣꯜ ꯃꯣꯏꯔꯥꯡ ꯂꯣꯏ ꯄꯤꯄꯜꯁ ꯋꯦꯜꯐꯤꯌꯔ ꯑꯦꯁꯣꯁꯤꯌꯦꯁꯟꯒꯤ ꯄ꯭ꯔꯁꯤꯗꯦꯟꯠ ꯌꯨꯝꯈꯥꯏꯕꯝ ꯕꯥꯕꯨ ꯁꯤꯡꯍ, ꯌꯥꯁꯀꯤ ꯄꯥꯔꯂꯤꯌꯥꯃꯦꯟꯇꯔꯤ ꯁꯦꯀ꯭ꯔꯦꯇꯔꯤ M Prithviraj, IAS retired ꯁꯔꯠꯆꯟꯗ꯭ꯔ ꯌꯥꯎꯅ ꯃꯤꯑꯣꯏ ꯀꯌꯥꯅ ꯁꯔꯨꯛ ꯌꯥꯈꯤ꯫ ꯋꯥ ꯉꯥꯡꯈꯤꯕꯁꯤꯡꯅ ꯐꯣꯡꯗꯣꯛꯅꯈꯤꯕꯗ ꯀꯔꯤꯒꯤꯗꯃꯛ ꯃꯣꯏꯔꯥꯡꯕꯨ ꯁꯦꯗꯨꯜ ꯀꯥꯁ ꯑꯣꯏꯐꯝ ꯊꯣꯛꯄꯒꯦ, ꯃꯣꯏꯔꯥꯡ ꯅꯤꯡꯊꯧꯅ ꯃꯩꯇꯩ ꯅꯤꯡꯊꯧꯗ ꯂꯣꯏꯄꯣꯠ ꯀꯥꯕ, ꯃꯣꯏꯔꯥꯡ ꯅꯤꯡꯊꯧꯕꯨ ꯃꯩꯇꯩ ꯅꯤꯡꯊꯧꯒꯤ ꯃꯈꯥꯗ ꯂꯩꯕ ꯍꯥꯏꯕ ꯏꯇꯤꯍꯥꯁꯀꯤ ꯋꯥꯐꯝꯒ ꯃꯔꯤ ꯂꯩꯅꯅ ꯍꯥꯏꯔꯤꯕ ꯃꯣꯏꯔꯥꯡꯒꯤ ꯌꯨꯝꯅꯥꯛ 15ꯕꯨ ꯁꯦꯗꯨꯜ ꯀꯥꯁ ꯑꯣꯏꯕꯅꯤ ꯍꯥꯏꯕꯁꯤꯡ ꯐꯣꯡꯗꯣꯛꯅꯈꯤ꯫ ꯃꯇꯝ ꯑꯃꯗ ꯂꯩꯔꯝꯕ ꯃꯣꯏꯔꯥꯡꯒꯤ ꯌꯨꯅꯤꯇꯤ, ꯂꯤꯡꯖꯦꯜ ꯃꯥꯟꯅꯕ, ꯍꯧꯖꯤꯛꯄꯨꯗꯤ ꯈꯔ ꯈꯔ ꯄꯤꯛ ꯑꯞ ꯇꯧꯔꯦ ꯍꯥꯏꯔꯒꯁꯨ, ꯑꯗꯨꯒꯨꯝꯕ ꯃꯈꯜꯒꯤ ꯂꯤꯡꯖꯦꯜ ꯃꯥꯟꯅꯕ ꯃꯃꯥꯡꯉꯩꯒꯤ ꯑꯗꯨꯗꯤ ꯃꯥꯡꯈ꯭ꯔꯦ ꯍꯥꯏꯕꯗ ꯑꯩꯍꯥꯛ ꯊꯣꯏꯅ ꯂꯥꯜꯂꯣꯏ ꯍꯥꯏꯅ ꯈꯟꯖꯩ꯫ ꯋꯥꯊꯣꯛ ꯑꯣꯏꯔꯤꯕ ꯔꯤꯀꯣꯛꯅꯥꯏꯖ ꯇꯧꯗꯕ ꯁ꯭ꯀꯨꯜꯁꯤꯡꯒ ꯀꯥꯟꯆꯤꯄꯨꯔꯗ ꯂꯩꯕ ꯂꯤꯇꯜ ꯔꯣꯖ ꯁꯦꯅꯤꯌꯔ ꯁꯦꯀꯦꯟꯗꯔꯤ ꯁ꯭ꯀꯨꯜꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ꯫ ꯁ꯭ꯀꯨꯜ ꯑꯁꯤꯗ ꯑꯦꯇꯦꯁ ꯇꯧꯕꯁꯨ ꯂꯩꯇꯦ ꯍꯥꯏꯅ ꯁ꯭ꯀꯨꯜꯒꯤ ꯄ꯭ꯔꯤꯟꯁꯤꯄꯥꯜꯅ ꯊꯥꯗꯣꯔꯛꯄ ꯆꯦꯔꯣꯜ ꯑꯃꯅ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯃꯨꯛ ꯂꯧꯃꯤꯟꯅꯁꯤ꯫ ꯂꯝꯗꯝꯁꯤꯗ ꯏꯅꯔ ꯂꯥꯏꯟ ꯄꯔꯃꯤꯠ ꯁꯤꯁꯇꯦꯝ ꯆꯠꯅꯍꯜꯂꯨ ꯍꯥꯏꯕ ꯗꯥꯕꯤꯗ ꯃꯤꯌꯥꯝꯒꯤ ꯏꯍꯧ ꯂꯦꯞꯄ ꯂꯩꯇ꯭ꯔꯤ꯫ ꯉꯁꯤ ꯏꯅꯔ ꯂꯥꯏꯟ ꯄꯔꯃꯤꯠ ꯁꯤꯁꯇꯦꯝ ꯆꯠꯅꯍꯟꯕ ꯉꯝꯗ꯭ꯔꯕꯗꯤ MLA 60ꯃꯛ ꯐꯝ ꯊꯥꯗꯣꯛꯎ ꯍꯥꯏꯅ ꯗꯥꯕꯤ ꯇꯥꯟꯗꯨꯅ ꯆꯤꯐ ꯃꯤꯅꯤꯁꯇꯔ ꯕꯪꯒ꯭ꯂꯣ ꯇꯝꯅ ꯆꯪꯁꯤꯜꯂꯛꯈꯤꯕ ꯅꯨꯄꯤꯁꯤꯡ ꯄꯨꯂꯤꯁꯅ ꯐꯥꯖꯤꯟꯈ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝ ꯀꯟꯅ ꯆꯠꯊꯔꯤꯉꯩ ꯃꯅꯨꯡꯗ JCLPS ꯃꯅꯤꯄꯨꯔꯒꯤ ꯋꯨꯃꯦꯟ ꯋꯤꯡꯒꯤ ꯃꯁꯤꯡ ꯌꯥꯝꯂꯕ ꯅꯨꯄꯤꯁꯤꯡꯅ ꯃꯤꯌꯥꯝꯅ ꯄꯥꯝꯂꯤꯕ ꯗꯥꯕꯤ ꯑꯁꯤ ꯑꯦꯁꯦꯝꯕ꯭ꯂꯤꯗ ꯄꯨꯊꯣꯛꯇꯨꯅ ꯄꯥꯁ ꯇꯧꯒꯗꯕꯅꯤ ꯍꯥꯏꯗꯨꯅ ꯆꯤꯐ ꯃꯤꯅꯤꯁꯇꯔꯒꯤ ꯕꯪꯒ꯭ꯂꯣ ꯇꯝꯅ ꯊꯣꯝꯖꯤꯜꯂꯛꯈꯤꯕꯅꯤ꯫ ꯃꯁꯤꯡ ꯌꯥꯝꯂꯕ ꯅꯨꯄꯤꯁꯤꯡ ꯑꯗꯨꯕꯨ ꯃꯅꯤꯄꯨꯔ ꯄꯨꯂꯤꯁꯀꯤ ꯀꯥꯡꯕꯨꯅ ꯅꯨꯄꯤ ꯂꯥꯜ ꯃꯃꯥꯡꯗ ꯊꯠꯇꯨꯅ ꯊꯝꯈꯤ꯫ ꯃꯐꯝ ꯑꯗꯨꯗ ꯃꯇꯝ ꯀꯨꯏꯅ ꯃꯨꯛꯅꯔꯕ ꯃꯇꯨꯡꯗ ꯅꯨꯄꯤ ꯂꯨꯆꯤꯡꯕꯁꯤꯡ ꯌꯥꯎꯅ ꯃꯁꯤꯡ ꯌꯥꯝꯂꯕ ꯅꯨꯄꯤꯁꯤꯡ ꯄꯨꯂꯤꯁꯅ ꯐꯥꯖꯤꯟꯈꯤ꯫ ꯃꯈꯣꯏꯕꯨ ꯐꯥꯖꯤꯟꯗ꯭ꯔꯤꯉꯩ ꯃꯃꯥꯡꯗ ꯋꯨꯃꯦꯟ ꯋꯤꯡꯒꯤ ꯂꯨꯆꯤꯡꯕꯤ ꯑꯃꯅ ꯃꯤꯌꯥꯝꯅ ꯄꯥꯝꯂꯤꯕ ꯗꯥꯕꯤꯁꯤꯡ ꯑꯃꯗꯤ ꯃꯁꯤꯡ ꯌꯥꯝꯖꯗꯕ ꯌꯦꯜꯍꯧꯃꯤꯁꯤꯡ ꯀꯟꯖꯅꯕ ꯑꯦꯁꯦꯝꯕ꯭ꯂꯤꯗ ꯄꯨꯊꯣꯛꯇꯨꯅ ꯕꯤꯜ ꯄꯥꯁ ꯇꯧꯒꯗꯕꯅꯤ ꯍꯥꯏꯕꯅꯆꯤꯡꯕ ꯋꯥꯐꯝ ꯀꯌꯥ ꯐꯣꯡꯗꯣꯛꯈꯤ꯫ There are so many non-Manipuris. We have given a paper that there is so many flux migrants, so a cut-off base year should be here because we have to protect our indigenous people. But the political party as well as mostly the chief minister does not know what is the indigenous people. Andro ꯀꯦꯟꯗ꯭ꯔꯒꯤ MLA Th Shyamkumar ꯑꯃꯁꯨꯡ ꯃꯍꯥꯛꯀꯤ ꯂꯣꯏꯅꯕꯤ Th ꯑꯣꯡꯕꯤ ꯕꯕꯤꯇꯥꯅ ꯀꯠꯄ ꯅꯣꯡꯄꯣꯛ ꯅꯤꯡꯊꯧ ꯄꯥꯟꯊꯣꯏꯕꯤ ꯁꯪꯂꯦꯟ ꯑꯃꯁꯨꯡ ꯀꯝꯃꯨꯅꯤꯇꯤ ꯍꯣꯜ ꯉꯁꯤ ꯃꯤꯌꯥꯝꯅ ꯈꯨꯠꯁꯤꯟꯅꯈ꯭ꯔꯦ꯫ ꯇꯣꯞ ꯆꯤꯡꯊꯥ ꯌꯥꯏꯔꯤꯄꯣꯛꯇ ꯄꯥꯡꯊꯣꯛꯈꯤꯕ ꯊꯧꯔꯝ ꯑꯗꯨꯗ ꯕꯕꯤꯇꯥꯅ ꯍꯥꯏꯈꯤꯕꯗ, ꯃꯍꯥꯛꯀꯤ ꯅꯨꯄꯥꯅ ꯖꯦꯜꯗ ꯂꯩꯔꯤꯉꯩꯗ ꯁꯪꯂꯦꯟ ꯑꯁꯤꯕꯨ ꯃꯤꯌꯥꯝꯗ ꯀꯠꯅꯅꯕꯒꯤꯗꯃꯛ ꯈꯟꯗꯨꯅ ꯂꯥꯛꯄꯅꯤ꯫ MLA ꯁ꯭ꯌꯥꯝꯀꯨꯃꯥꯔꯅ ꯍꯥꯏꯈꯤꯕꯗ, ꯏꯁꯥ ꯏꯁꯥꯅ ꯅꯤꯡꯖꯔꯤꯕ ꯙꯔꯃ ꯈꯨꯗꯤꯡꯃꯛ ꯊꯃꯣꯏ ꯁꯦꯡꯂꯕꯗꯤ ꯆꯥꯎꯈꯠꯄ ꯑꯣꯏꯒꯅꯤ꯫ ꯉꯁꯤ ꯁꯥꯔꯤꯕ ꯁꯪꯂꯦꯟ ꯑꯁꯤ ꯂꯅꯥꯏ ꯇꯣꯂꯣꯞ ꯑꯃꯁꯨꯡ ꯂꯣꯏꯅꯕꯤꯅ ꯇꯥꯟꯖꯕ ꯁꯦꯟꯐꯝꯗꯒꯤ ꯁꯥꯕꯅꯤ ꯍꯥꯏꯈꯤ꯫ ꯅꯣꯡꯄꯣꯛ ꯅꯤꯡꯊꯧ ꯏꯃꯥ ꯏꯕꯦꯜ ꯄꯥꯟꯊꯣꯏꯕꯤꯒꯤ ꯅꯤꯡꯉꯤꯕ ꯑꯩꯈꯣꯏ ꯀꯥꯡꯂꯨꯞ ꯀꯦꯟꯗ꯭ꯔꯒꯤ ꯄ꯭ꯔꯖꯥꯁꯤꯡꯗ ꯃꯈꯣꯏꯗ ꯏꯁꯣꯔꯒꯤ ꯃꯤꯡꯗ ꯀꯠꯆꯕ, ꯂꯩꯔꯤꯕ ꯏꯁꯂꯥꯝꯒꯤ ꯙꯔꯃꯒꯤ ꯁꯤꯗꯁꯨ, ꯑꯗꯒꯤ ꯃꯩꯇꯩ ꯙꯔꯃ ꯆꯠꯄꯗꯁꯨ, ꯑꯟꯗ꯭ꯔꯣꯒꯤ ꯑꯩꯈꯣꯏ ꯁꯦꯗꯨꯜ ꯀꯥꯁꯀꯤꯗꯁꯨ ꯆꯞ ꯃꯥꯟꯅꯕ ꯃꯤꯠꯌꯦꯡ ꯑꯃꯗ ꯌꯦꯡꯉꯒ, ꯑꯩꯈꯣꯏ ꯇꯥꯏꯕꯪ ꯁꯦꯝꯕ ꯃꯄꯨꯗꯤ ꯏꯁꯣꯔꯗꯤ ꯑꯃꯈꯛꯇꯅꯤ, ꯃꯥꯒꯤ ꯇꯣꯉꯥꯟ ꯇꯣꯉꯥꯟꯕ ꯁꯥꯏꯑꯣꯟꯅꯤ꯫ ꯑꯗꯨꯅ ꯑꯩꯈꯣꯏꯅ ꯊꯃꯣꯏ ꯁꯦꯡꯕ ꯑꯃꯗꯤ ꯙꯔꯃ ꯈꯨꯗꯤꯡꯃꯛ ꯏꯀꯥꯏ ꯈꯨꯝꯅꯕ, ꯑꯩꯒꯤ ꯙꯔꯃꯕꯨ ꯏꯁꯥꯅ ꯃꯌꯦꯛ ꯁꯦꯡꯅ ꯈꯪꯉꯒꯗꯤ ꯑꯇꯣꯞꯄ ꯙꯔꯃꯕꯨ ꯁꯣꯏꯗꯅ ꯅꯨꯡꯁꯤꯕ ꯉꯝꯒꯅꯤ ꯍꯥꯏꯕ ꯄꯥꯟꯗꯝꯗ ꯍꯥꯏꯔꯤꯕ ꯂꯥꯏꯁꯪ ꯑꯃꯗꯤ ꯀꯝꯃꯨꯅꯤꯇꯤ ꯍꯣꯜ ꯑꯁꯤ ꯄ꯭ꯔꯖꯥ ꯃꯤꯌꯥꯝꯗ ꯀꯠꯆꯕꯅꯤ꯫ ꯑꯃꯔꯣꯝꯗ ꯌꯥꯏꯔꯤꯄꯣꯛ ꯌꯥꯝꯕꯦꯝꯗ ꯂꯩꯕ ꯅꯣꯡꯄꯣꯛ ꯅꯤꯡꯊꯧ ꯄꯥꯟꯊꯣꯏꯕꯤꯒꯤ ꯁꯪꯂꯦꯟ ꯑꯃꯁꯨ MLAꯅ ꯃꯤꯌꯥꯝꯗ ꯈꯨꯠꯁꯤꯟꯅꯈꯤ꯫ ꯂꯣꯏꯁꯤꯜꯂꯛꯄꯗ ꯉꯁꯤꯒꯤ ꯃꯔꯨꯑꯣꯏꯕ ꯄꯥꯎ ꯑꯃꯨꯛ ꯍꯟꯅ ꯄꯤꯖꯔꯤ꯫ ꯀ꯭ꯋꯥꯇꯥꯊꯦꯡꯉꯦꯜ ꯋꯥꯔꯗ ꯅꯝꯕꯔ 2ꯒꯤ ꯃꯦꯝꯕꯔꯒꯤ ꯌꯨꯝꯗ IED bomb ꯑꯃ ꯊꯝꯂꯝꯂꯦ꯫ ꯍꯧꯖꯤꯛꯀꯤꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫